ꯃꯄꯥꯡꯒꯜ ꯀꯟꯕ ꯅꯦꯁꯟ ꯑꯃ ꯁꯦꯝꯕ ꯍꯥꯏꯕꯁꯤ ꯃꯤꯌꯥꯝꯒꯤ ꯃꯈꯥ ꯄꯣꯜꯂꯤ, ꯑꯦꯛꯁ CM Biren. ꯂꯩꯕꯥꯛ ꯑꯁꯤꯒꯤ 79ꯁꯨꯕ ꯏꯟꯗꯤꯄꯦꯟꯗꯦꯟꯁ ꯗꯦ ꯊꯧꯔꯝꯒꯤ ꯃꯑꯣꯡ ꯑꯣꯏꯅꯅ ꯍꯩꯉꯥꯡ BJP ꯃꯟꯗꯜꯅ ꯁꯤꯟꯗꯨꯅ ꯉꯁꯤ ꯀꯦꯟꯗ꯭ꯔ ꯑꯁꯤꯗ ꯉꯁꯤ ꯃꯤꯑꯣꯏ ꯀꯌꯥ ꯁꯔꯨꯛ ꯌꯥꯗꯨꯅ ꯄꯥꯡꯊꯣꯛꯈꯤꯕ ꯇꯤꯔꯪꯒꯥ ꯔꯦꯂꯤꯒ ꯃꯔꯤ ꯂꯩꯅꯅ ꯍꯥꯟꯅꯒꯤ ꯆꯤꯐ ꯃꯤꯅꯤꯁꯇꯔ ꯅꯣꯡꯊꯣꯝꯕꯝ ꯕꯤꯔꯦꯟꯅ ꯃꯄꯥꯡꯒꯜ ꯑꯀꯟꯕ ꯅꯦꯁꯟ ꯑꯃ ꯁꯦꯝꯕ ꯍꯥꯏꯕꯁꯤ ꯄ꯭ꯔꯖꯥꯁꯤꯡꯒꯤ ꯃꯈꯥ ꯄꯣꯜꯂꯤ ꯍꯥꯏꯈ꯭ꯔꯦ꯫ ꯍꯩꯉꯥꯡ ꯀꯦꯟꯗ꯭ꯔꯒꯤ ꯌꯥꯝꯂꯕ ꯃꯤꯌꯥꯝꯅ ꯃꯈꯨꯠꯇ ꯏꯟꯗꯤꯌꯥꯒꯤ ꯃꯆꯨ ꯑꯍꯨꯝꯒꯤ ꯐꯤꯔꯥꯜ ꯄꯥꯏꯗꯨꯅ ꯆꯠꯈꯤꯕ ꯇꯤꯔꯪꯒꯥ ꯔꯦꯂꯤ ꯑꯗꯨ ꯂꯨꯋꯥꯡꯁꯪꯕꯝꯗ ꯂꯩꯕ ꯅꯣꯡꯊꯣꯝꯕꯝ ꯕꯤꯔꯦꯟꯒꯤ ꯌꯨꯝꯗꯒꯤ ꯍꯧꯔꯒ ꯈꯔꯝ ꯂꯝꯈꯥꯏ ꯐꯥꯎꯕ ꯆꯠꯂꯒ ꯑꯃꯨꯛ ꯂꯝꯊꯥꯐꯝꯗ ꯍꯜꯂꯛꯈꯤ꯫ ꯔꯦꯂꯤ ꯑꯗꯨ ꯍꯥꯟꯅꯒꯤ ꯆꯤꯐ ꯃꯤꯅꯤꯁꯇꯔ N ꯕꯤꯔꯦꯟꯅ ꯂꯨꯆꯤꯡꯕꯒ ꯂꯣꯏꯅꯅ BJP Manipur ꯄ꯭ꯔꯗꯦꯁꯀꯤ ꯄ꯭ꯔꯁꯤꯗꯦꯟꯠ A ꯁꯔꯗꯥ, ꯄꯥꯔꯇꯤ ꯑꯁꯤꯒꯤ ꯂꯨꯆꯤꯡꯕꯁꯤꯡ ꯑꯃꯗꯤ ꯍꯩꯉꯥꯡ BJP ꯃꯟꯗꯜꯒꯤ ꯊꯧꯃꯤ ꯀꯌꯥꯅ ꯁꯔꯨꯛ ꯌꯥꯈꯤ꯫ ꯔꯦꯂꯤ ꯑꯗꯨꯒ ꯃꯔꯤ ꯂꯩꯅꯅ ꯋꯥ ꯉꯥꯡꯂꯗꯨꯅ ꯍꯥꯟꯅꯒꯤ ꯆꯤꯐ ꯃꯤꯅꯤꯁꯇꯔ ꯅꯣꯡꯊꯣꯝꯕꯝ ꯕꯤꯔꯦꯟꯅ ꯃꯄꯥꯡꯒꯜ ꯀꯟꯕ ꯅꯦꯁꯟ ꯑꯃ ꯁꯦꯝꯕ ꯍꯥꯏꯕꯁꯤ ꯄ꯭ꯔꯖꯥꯁꯤꯡꯒꯤ ꯃꯈꯥ ꯄꯣꯜꯂꯤ꯫ ꯑꯩꯈꯣꯏ ꯃꯁꯦꯜꯒꯤ ꯃꯔꯛꯇ ꯈꯦꯠꯅꯕ ꯊꯝꯗꯅ ꯑꯃꯠꯇ ꯑꯣꯏꯅ ꯄꯨꯟꯁꯤꯟꯗꯨꯅ ꯑꯄꯨꯟꯕ ꯏꯟꯗꯤꯌꯥ ꯑꯃ ꯑꯣꯏꯍꯟꯕꯗ ꯑꯩꯈꯣꯏ ꯄꯨꯝꯅꯃꯛꯅ ꯃꯇꯦꯡ ꯄꯥꯡꯁꯤ ꯍꯥꯏꯕ ꯋꯥꯐꯝ ꯊꯝꯈꯤ꯫ ꯁ꯭ꯇꯦꯠ ꯑꯁꯤꯗ ꯍꯧꯖꯤꯛ ꯑꯣꯏꯔꯤꯕ ꯐꯤꯕꯝ ꯑꯁꯤꯗ ꯇꯣꯉꯥꯟ ꯇꯣꯉꯥꯟꯕ ꯃꯐꯝ ꯀꯌꯥꯗ ꯀꯦꯝꯄꯦꯟ ꯑꯁꯤꯕꯨ ꯁꯔꯨꯛ ꯌꯥꯗꯨꯅ ꯑꯃꯠꯇ ꯑꯣꯏꯕ ꯅꯦꯁꯟ ꯑꯃ ꯁꯦꯝꯕꯗ ꯁꯔꯨꯛ ꯌꯥꯔꯤꯕ ꯁꯤꯒꯤ ꯏꯟꯗꯤꯌꯥꯒꯤ ꯄ꯭ꯔꯖꯥ ꯑꯃ ꯑꯣꯏꯅ ꯑꯩꯈꯣꯏꯗ ꯆꯥꯎꯊꯣꯛꯆꯕ ꯐꯥꯎꯒꯗꯕꯅꯤ꯫ ꯕ꯭ꯔꯤꯇꯤꯁ ꯂꯣꯏꯂꯝ ꯂꯩꯉꯥꯛꯇꯒꯤ ꯏꯟꯗꯤꯌꯥꯅ ꯅꯤꯡꯈꯥ ꯇꯝꯈꯤꯕ ꯅꯨꯃꯤꯠ ꯑꯣꯒꯁ 15ꯒꯤ ꯃꯔꯤ ꯂꯩꯅꯅ ꯏꯟꯗꯤꯌꯥꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒꯤ ꯃꯤꯠꯌꯦꯡ ꯃꯈꯥꯗ BJPꯅ ꯊꯧꯗꯥꯡ ꯂꯧꯗꯨꯅ ꯂꯩꯕꯥꯛ ꯑꯁꯤꯒꯤ ꯃꯐꯝ ꯁꯤꯟꯕ ꯊꯨꯡꯅ ꯍꯔ ꯘꯔ ꯇꯤꯔꯪꯒꯥꯒꯤ ꯊꯧꯔꯝ ꯄꯥꯡꯊꯣꯛꯄꯒꯤ ꯃꯅꯨꯡ ꯆꯟꯅ ꯉꯁꯤꯒꯤ ꯇꯤꯔꯪꯒꯥ ꯔꯦꯂꯤ ꯑꯁꯤ ꯄꯥꯡꯊꯣꯛꯄꯅꯤ꯫ ꯑꯄꯨꯟꯕꯒꯤ ꯊꯧꯅꯥ ꯑꯃꯗꯤ ꯃꯄꯥꯡꯒꯜ ꯀꯟꯕ ꯏꯟꯗꯤꯌꯥ ꯑꯃ ꯑꯣꯏꯅꯕ ꯔꯦꯂꯤ ꯑꯁꯤꯅꯁꯨ ꯄꯥꯟꯗꯝ ꯊꯝꯂꯤ ꯍꯥꯏꯈꯤꯅꯁꯨ ꯄꯥꯎ ꯑꯁꯤꯗ ꯃꯈꯥ ꯇꯥꯅ ꯐꯣꯡꯗꯣꯔꯛꯂꯤ꯫ ꯄꯥꯎꯃꯤꯁꯤꯡꯅ ꯍꯪꯕ ꯋꯥꯍꯪꯒꯤ ꯄꯥꯎꯈꯨꯝꯗ ꯍꯥꯟꯅꯒꯤ ꯆꯤꯐ ꯃꯤꯅꯤꯁꯇꯔ ꯅꯣꯡꯊꯣꯝꯕꯝ ꯕꯤꯔꯦꯟꯅ ꯏꯂꯦꯛꯁꯟ ꯀꯃꯤꯁꯟ ꯑꯣꯐ ꯏꯟꯗꯤꯌꯥ ꯍꯥꯏꯕꯁꯤ ꯀꯟꯁꯇꯤꯇ꯭ꯌꯨꯁꯅꯦꯜꯂꯤ ꯑꯣꯇꯣꯅꯣꯃꯁ ꯕꯣꯗꯤ ꯑꯃꯅꯤ꯫ ꯃꯁꯤꯅ ꯀꯅꯥꯒꯨꯝꯕꯁꯤꯡꯅ ꯀ꯭ꯔꯤꯇꯤꯁꯥꯏꯖ ꯇꯧꯕ ꯄꯥꯝꯂꯕꯗꯤ ꯂꯤꯒꯦꯜ ꯑꯣꯏꯕ ꯃꯑꯣꯡꯗ ꯇꯧꯒꯗꯕꯅꯤ꯫ ꯂꯝꯕꯤꯗ ꯁꯥꯒꯗꯕ ꯋꯥꯔꯤ ꯅꯠꯇꯦ꯫ ꯄꯣꯂꯤꯇꯤꯀꯦꯜꯒꯤ ꯈꯦꯠꯅꯕ ꯊꯝꯗꯅ ꯂꯩꯕꯥꯛ ꯃꯤꯌꯥꯝ ꯑꯩꯈꯣꯏ ꯈꯨꯗꯤꯡꯃꯛꯅ ꯅꯦꯁꯟ ꯑꯁꯤꯒꯤꯗꯃꯛꯇ ꯑꯃꯠꯇ ꯑꯣꯏꯅ ꯂꯦꯞꯃꯤꯟꯅꯕ ꯃꯊꯧ ꯇꯥꯏ꯫ ꯍꯌꯦꯡ ꯄꯥꯡꯊꯣꯛꯀꯗꯧꯔꯤꯕ ꯏꯟꯗꯤꯄꯦꯟꯗꯦꯟꯁ ꯗꯦ ꯑꯃꯗꯤ ꯍꯔ ꯘꯔ ꯇꯤꯔꯪꯒꯥ ꯑꯁꯤꯗ ꯃꯄꯨꯡ ꯐꯥꯅ ꯁꯔꯨꯛ ꯌꯥꯗꯨꯅ ꯃꯄꯥꯡꯒꯜ ꯀꯟꯕ ꯅꯦꯁꯟ ꯑꯃ ꯑꯣꯏꯍꯟꯅꯅꯕ ꯍꯣꯠꯅꯃꯤꯟꯅꯁꯤ ꯍꯥꯏꯅ ꯑꯄꯤꯜ ꯇꯧꯈꯤ꯫ ꯄꯥꯔꯂꯥꯃꯦꯟꯠꯇ ꯋꯥꯍꯪ ꯍꯪꯕꯒꯤ ꯇꯥꯟꯖꯥ ꯄꯤꯈꯤꯗꯕ ꯂꯥꯏꯕꯛ ꯊꯤꯕꯅꯤ, MP Bimol. ꯄꯥꯔꯂꯥꯃꯦꯟꯠꯇ ꯋꯥꯍꯪ ꯍꯪꯕꯒꯤ ꯇꯥꯟꯖꯥ ꯄꯤꯈꯤꯗꯕ ꯂꯥꯏꯕꯛ ꯊꯤꯕꯅꯤ ꯍꯥꯏꯅ ꯂꯣꯛ ꯁꯚꯥꯒꯤ MP doctor Angomcha Bimol ꯑꯀꯣꯏꯖꯝꯅ ꯐꯣꯡꯗꯣꯛꯈ꯭ꯔꯦ꯫ ꯋꯥꯐꯝ ꯑꯁꯤ ꯃꯅꯤꯄꯨꯔꯤ ꯂꯤꯇꯔꯦꯔꯤ ꯁꯣꯁꯥꯏꯇꯤ ꯏꯝꯐꯥꯜꯅ ꯁꯤꯟꯗꯨꯅ ꯂꯥꯏꯁ꯭ꯔꯝ ꯃꯨꯇꯨꯝ ꯁꯤꯡꯍꯅ ꯏꯕ ꯃꯤꯡꯒꯧ ꯈꯪꯂꯥꯛꯄꯗ ꯚꯥꯅꯨꯃꯨꯈꯤ ꯍꯥꯏꯅ ꯃꯤꯡꯊꯣꯟꯕ ꯅꯣꯚꯦꯜ ꯑꯃ ꯃꯦꯖꯣꯔ ꯈꯨꯜꯗ ꯂꯩꯕ ꯃꯅꯤꯄꯨꯔ ꯄ꯭ꯔꯦꯁ ꯀ꯭ꯂꯕꯇ ꯐꯣꯡꯕꯒꯤ ꯊꯧꯔꯝꯗ ꯁꯔꯨꯛ ꯌꯥꯕ ꯂꯥꯛꯄꯗ ꯄꯥꯎꯃꯤꯁꯤꯡꯅ ꯍꯪꯕ ꯋꯥꯍꯪ ꯑꯃꯒꯤ ꯄꯥꯎꯈꯨꯝꯗ ꯐꯣꯡꯗꯣꯛꯈꯤꯕꯅꯤ꯫ MP ꯕꯤꯃꯣꯜꯅ ꯍꯥꯏ, ꯃꯅꯤꯄꯨꯔꯗ ꯑꯣꯏꯔꯤꯕ ꯐꯤꯕꯝ ꯑꯁꯤꯒꯤ ꯃꯇꯥꯡꯗ ꯃꯤꯌꯥꯝꯒꯤ ꯃꯤꯍꯨꯠ ꯁꯤꯜꯂꯒ ꯄꯥꯔꯂꯥꯃꯦꯟꯠꯇ ꯄꯨꯈꯠꯀꯗꯕ ꯋꯥꯐꯝ ꯑꯃꯗꯤ ꯃꯤꯌꯥꯝꯒꯤ ꯈꯣꯜꯂꯥꯎ ꯑꯗꯨꯕꯨ ꯂꯧꯊꯣꯛꯇꯨꯅ ꯄꯥꯔꯂꯥꯃꯦꯟꯠ ꯃꯤꯐꯝ ꯍꯪꯅꯕꯒꯤ ꯇꯥꯟꯖꯥ ꯄꯤꯈꯤꯗꯕ ꯑꯁꯤꯃꯛ ꯂꯥꯏꯕꯛ ꯊꯤꯕꯅꯤ꯫ ꯕꯤꯖꯤꯅꯦꯁ ꯂꯤꯁꯇ MPꯁꯤꯡꯅ ꯍꯪꯈꯤꯕ ꯀꯣꯏꯁꯟ ꯑꯗꯨꯒ ꯁꯥꯒꯣꯟꯅꯔꯒ ꯐꯣꯡꯕ MPꯒꯤ ꯕꯦꯂꯣꯠ ꯑꯃ ꯂꯩ꯫ ꯕꯦꯂꯣꯠ ꯑꯗꯨꯗ ꯃꯤꯡ ꯌꯥꯎꯔꯒ ꯀꯣꯏꯁꯟ ꯇꯧꯕꯗ ꯃꯤꯡ ꯂꯧꯊꯣꯛꯄ ꯑꯁꯤꯃꯛ ꯂꯥꯏꯕꯛ ꯊꯤꯕꯅꯤ꯫ ꯊꯧꯑꯣꯡ ꯑꯁꯤꯗꯤ ꯂꯩꯉꯥꯛ ꯑꯁꯤꯅ ꯅꯝꯐꯨ ꯁꯥꯐꯨ ꯆꯠꯊꯕꯒꯤ ꯃꯃꯤ ꯆꯥꯎꯅ ꯇꯥꯏ ꯑꯃꯁꯨꯡ ꯑꯦꯒꯦꯟꯁꯇ ꯉꯥꯡꯂꯛꯀꯗꯕ ꯋꯥꯐꯝꯁꯤꯡꯕꯨ ꯇꯨꯃꯤꯟꯅ ꯂꯩꯍꯟꯕꯒꯤ ꯐꯤꯕꯝꯗ ꯂꯥꯛꯂꯦ ꯍꯥꯏꯈꯤ꯫ ꯃꯍꯥꯛꯅ ꯃꯈꯥ ꯇꯥꯔꯗꯨꯅ ꯄꯥꯔꯂꯥꯃꯦꯟꯠꯇ ꯈꯟꯅꯕꯒꯤ ꯇꯥꯟꯖꯥ ꯄꯤꯗꯅ ꯃꯅꯤꯄꯨꯔꯒꯤ ꯕꯤꯜ ꯀꯌꯥ ꯄꯥꯁ ꯇꯧꯕꯒꯤ ꯊꯧꯑꯣꯡ ꯆꯠꯊꯔꯤ꯫ ꯃꯅꯤꯄꯨꯔꯒꯤ ꯋꯥꯐꯝꯕꯨ ꯂꯩꯉꯥꯛ ꯑꯁꯤꯅ ꯂꯨꯝꯅ ꯂꯧꯗꯕꯒꯤ ꯃꯃꯤ ꯆꯥꯎꯅ ꯇꯥꯔꯤ꯫ ꯃꯍꯥꯛꯀꯤ ꯋꯥꯍꯪ ꯀꯛꯊꯠꯂꯛꯄꯒꯤ ꯊꯧꯑꯣꯡ ꯑꯁꯤ ꯍꯟꯗꯛꯀ ꯑꯅꯤꯔꯛ ꯁꯨꯔꯦ꯫ ꯃꯃꯥꯡꯒꯤ ꯃꯤꯐꯝꯗ ꯁꯨꯒꯤ ꯃꯇꯥꯡꯗ ꯍꯪꯅꯕ ꯄꯨꯈꯠꯈꯤꯕ ꯋꯥꯍꯪ ꯀꯛꯊꯠꯂꯛꯈꯤꯕꯅꯤ꯫ ꯍꯟꯗꯛꯀꯤ ꯋꯥꯍꯪꯅ ꯍꯧꯈꯤꯕ ꯀꯨꯝꯖꯥ ꯏꯪ 2023ꯒꯤ ꯃꯦ 3ꯗꯒꯤ ꯍꯧꯔꯛꯈꯤꯕ ꯂꯥꯟ ꯑꯁꯤꯅ ꯃꯔꯝ ꯑꯣꯏꯔꯒ ꯂꯥꯟꯖꯦꯟꯅꯗꯨꯅ ꯔꯤꯂꯤꯐ ꯀꯦꯝꯞꯇ ꯆꯪꯖꯐꯝ ꯂꯧꯗꯨꯅ ꯂꯩꯔꯤꯕ IDPꯁꯤꯡꯒꯤ ꯀꯔꯝꯕ ꯁ꯭ꯀꯤꯝ ꯄꯥꯏꯈꯠꯂꯦ, ꯀꯔꯤ ꯄ꯭ꯂꯥꯟ ꯇꯧꯔꯤ ꯍꯥꯏꯕꯒꯤ ꯋꯥꯍꯪ ꯄꯨꯈꯠꯈꯤꯕꯅꯤ꯫ 79ꯁꯨꯕ ꯅꯥꯒꯥ ꯏꯟꯗꯤꯄꯦꯟꯗꯦꯟꯁ ꯗꯦ ꯄꯥꯡꯊꯣꯛꯈ꯭ꯔꯦ꯫ ꯅꯥꯒꯥ ꯁꯣꯚꯔꯦꯟꯇꯤ ꯅꯦꯁꯟ ꯑꯃꯒꯤ ꯑꯆꯦꯠꯄ ꯋꯥꯈꯜ ꯆꯦꯟꯃꯤꯟꯅꯁꯤ, TH ꯃꯨꯏꯕꯥ꯫ ꯗꯤꯃꯥꯄꯨꯔꯒꯤ ꯍꯦꯕ꯭ꯔꯣꯟꯗ ꯂꯩꯕ NSCN-IMꯒꯤ ꯍꯦꯗꯀ꯭ꯋꯥꯔꯇꯔꯗ ꯉꯁꯤ ꯑꯣꯒꯁ 14ꯗ 79ꯁꯨꯕ ꯅꯥꯒꯥ ꯏꯟꯗꯤꯄꯦꯟꯗꯦꯟꯁ ꯗꯦ ꯊꯧꯔꯝ ꯄꯥꯡꯊꯣꯛꯇꯨꯅ ꯂꯨꯞ ꯑꯁꯤꯒꯤ ꯂꯨꯆꯤꯡꯕ ꯊꯨꯏꯉꯥꯂꯦꯟ ꯃꯨꯏꯕꯥꯅ ꯅꯥꯒꯥ ꯃꯤꯌꯥꯝꯅ ꯅꯤꯡꯇꯝ ꯅꯨꯃꯤꯠꯀ ꯃꯔꯤ ꯂꯩꯅꯅ ꯄꯥꯎꯖꯦꯜ ꯄꯤꯈ꯭ꯔꯦ꯫ 79ꯁꯨꯕ ꯅꯥꯒꯥ ꯏꯟꯗꯤꯄꯦꯟꯗꯦꯟꯁ ꯗꯦꯒ ꯃꯔꯤ ꯂꯩꯅꯅ ꯂꯨꯞ ꯑꯁꯤꯒꯤ ꯖꯦꯅꯔꯦꯜ ꯁꯦꯀ꯭ꯔꯦꯇꯔꯤ ꯊꯨꯏꯉꯥꯂꯦꯟ ꯃꯨꯏꯕꯥꯅ ꯅꯥꯒꯥ ꯃꯤꯌꯥꯝꯅ ꯄꯤꯈꯤꯕ ꯋꯥꯔꯣꯜ ꯄꯜꯂꯗꯨꯅ NSCN-IMꯅ ꯊꯥꯗꯣꯔꯛꯄ ꯆꯦꯔꯣꯜ ꯑꯃꯅ ꯍꯥꯏ, ꯏꯟꯗꯤꯌꯥꯅ ꯅꯤꯡꯈꯥ ꯇꯝꯒꯗꯕ ꯅꯣꯡꯃ ꯍꯥꯟꯅ ꯅꯥꯒꯥꯂꯤꯝꯅ ꯅꯤꯡꯈꯥ ꯇꯝꯕ ꯐꯪꯈꯤ꯫ ꯅꯥꯒꯥꯂꯤꯝꯅ ꯅꯤꯡꯈꯥ ꯇꯝꯈꯤꯕ ꯅꯨꯃꯤꯠ ꯑꯁꯤ ꯆꯍꯤ 79 ꯁꯨꯔꯦ, ꯑꯗꯨꯕꯨ ꯏꯟꯗꯤꯌꯥꯒꯤ ꯑꯍꯥꯟꯕ ꯄ꯭ꯔꯥꯏꯝ ꯃꯤꯅꯤꯁꯇꯔ ꯖꯋꯥꯍꯔꯂꯥꯜ ꯅꯦꯍꯔꯨꯅ ꯃꯇꯝ ꯑꯗꯨꯗꯒꯤ ꯅꯥꯒꯥꯁꯤꯡꯕꯨ ꯃꯤꯑꯣꯏꯕꯒꯤ ꯃꯤꯅꯨꯡꯁꯤ ꯌꯥꯎꯗꯅ ꯅꯝꯊꯗꯨꯅ ꯑꯩꯈꯣꯏꯒꯤ ꯄꯣꯂꯤꯇꯤꯀꯦꯜ ꯔꯥꯏꯠ ꯄꯨꯝꯅꯃꯛ ꯃꯠꯄꯤꯈꯤ꯫ ꯃꯇꯝ ꯑꯗꯨꯗꯒꯤ ꯁꯥꯡꯂꯕ ꯃꯇꯝ ꯑꯁꯤ ꯏꯟꯗꯣ ꯅꯥꯒꯥ ꯀꯟꯐ꯭ꯂꯤꯛ ꯊꯣꯛꯇꯨꯅ ꯂꯥꯛꯂꯤ꯫ ꯃꯍꯥꯛꯅ ꯃꯈꯥ ꯇꯥꯔꯗꯨꯅ, ꯅꯥꯒꯥ ꯃꯤꯌꯥꯝꯒꯤ ꯄꯣꯂꯤꯇꯤꯀꯦꯜꯒꯤ ꯑꯣꯏꯕ ꯋꯥꯈꯜꯂꯣꯟ ꯍꯥꯏꯕꯗꯤ ꯏꯟꯗꯤꯄꯦꯟꯗꯦꯟꯠ ꯁꯣꯚꯔꯦꯟ ꯅꯦꯁꯟ ꯍꯥꯏꯕ ꯋꯥꯍꯩ ꯑꯁꯤ ꯖꯋꯥꯍꯔꯂꯥꯜ ꯅꯦꯍꯔꯨꯅ ꯅꯝꯁꯤꯟꯗꯨꯅ ꯊꯝꯅꯕ ꯑꯃꯗꯤ ꯅꯥꯒꯥ ꯄꯣꯂꯤꯇꯤꯀꯦꯜ ꯃꯨꯚꯃꯦꯟꯠꯒꯤ ꯀꯟꯇ꯭ꯔꯣꯜ ꯇꯧꯅꯕ ꯃꯍꯥꯛꯅ Draconian Act, Armed Forces Special Power Act, AFSPA 1958 ꯊꯝꯖꯤꯟꯗꯨꯅ ꯅꯥꯒꯥ ꯅꯦꯁꯟꯒꯤ ꯄꯣꯂꯤꯇꯤꯀꯦꯜ ꯔꯥꯏꯠꯄꯨ ꯅꯝꯊꯗꯨꯅ ꯊꯝꯅꯕ ꯈꯣꯡꯊꯥꯡ ꯂꯧꯈꯠꯂꯛꯈꯤ꯫ ꯃꯥꯂꯦꯝꯒꯤ ꯃꯤꯌꯥꯝꯅ ꯑꯦꯛ ꯑꯁꯤꯕꯨ ꯀꯟꯗꯦꯝ ꯇꯧꯔꯕꯁꯨ ꯒꯚꯔꯟꯃꯦꯟꯠ ꯑꯣꯐ ꯏꯟꯗꯤꯌꯥꯅ ꯉꯁꯤ ꯐꯥꯎꯕ ꯇꯥꯁꯤꯟꯅꯗꯅ ꯂꯩꯔꯤ꯫ ꯅꯤꯡꯈꯥ ꯇꯝꯕ ꯂꯩꯕꯥꯛ ꯑꯃ ꯑꯣꯏꯅ ꯅꯥꯒꯥ ꯃꯤꯌꯥꯝꯅ ꯍꯤꯡꯅꯕꯒꯤ ꯍꯛ ꯑꯗꯨ ꯖꯋꯥꯍꯔꯂꯥꯜ ꯅꯦꯍꯔꯨꯅ ꯈꯣꯡꯒꯥꯎꯅꯈꯤ ꯍꯥꯏꯕꯁꯤ ꯅꯥꯒꯥ ꯃꯤꯌꯥꯝꯅ ꯉꯔꯥꯡꯁꯨ ꯉꯁꯤꯁꯨ ꯃꯌꯦꯛ ꯁꯦꯡꯅ ꯈꯪꯉꯤ ꯍꯥꯏꯈꯤ꯫ ꯃ꯭ꯌꯥꯟꯃꯥꯔ ꯍꯨꯟꯇꯥꯅ ꯃꯤꯆꯝꯒꯤ ꯀꯟꯕꯣꯏꯗ ꯂꯥꯟꯗꯥꯗꯨꯅ ꯃꯤꯑꯣꯏ 16 ꯍꯥꯠꯈ꯭ꯔꯦ, 20ꯅ ꯑꯁꯣꯛ ꯑꯄꯟ ꯅꯪꯍꯟꯈ꯭ꯔꯦ ꯍꯥꯏꯔꯤ꯫ ꯃ꯭ꯌꯥꯟꯃꯥꯔ ꯖꯨꯟꯇꯥꯒꯤ ꯂꯥꯟꯒꯤ ꯑꯦꯔꯣꯄ꯭ꯂꯦꯟꯁꯤꯡꯅ ꯍꯨꯟꯇꯥꯒꯤ ꯂꯥꯟꯃꯤ ꯑꯃꯁꯨꯡ ꯔꯦꯖꯤꯁꯇꯦꯟꯁ ꯒ꯭ꯔꯨꯞꯁꯤꯡꯒꯤ ꯃꯔꯛꯇ ꯈꯨꯠ ꯊꯣꯛꯅꯔꯤꯉꯩꯗ ꯀꯪꯉꯥꯎꯅꯗꯨꯅ ꯂꯩꯔꯤꯕ ꯃꯤꯆꯝ ꯀꯟꯕꯣꯏꯒꯤ ꯃꯊꯛꯇ ꯂꯥꯟꯗꯥ ꯆꯠꯊꯗꯨꯅ ꯃꯤꯑꯣꯏ 16 ꯍꯥꯠꯈ꯭ꯔꯦ ꯍꯥꯏꯔꯤ꯫ ꯊꯧꯗꯣꯛ ꯑꯗꯨ ꯍꯧꯈꯤꯕ ꯅꯤꯡꯊꯧꯀꯥꯕ ꯅꯨꯃꯤꯠꯇ ꯁꯥꯒꯥꯏꯡ ꯇꯥꯎꯟꯁꯤꯞꯇ ꯊꯣꯛꯈꯤꯕꯅꯤ꯫ ꯊꯧꯗꯣꯛ ꯑꯗꯨꯗ ꯃꯤꯑꯣꯏ 20ꯁꯨ ꯑꯁꯣꯛ ꯑꯄꯟ ꯌꯥꯎꯈꯤ ꯍꯥꯏꯔꯤ꯫ ꯁꯥꯒꯥꯏꯡ ꯔꯤꯖꯟꯗ ꯂꯩꯕ ꯔꯦꯖꯤꯁꯇꯦꯟꯁ ꯒ꯭ꯔꯨꯞꯁꯤꯡꯅ ꯏꯔꯥꯋꯥꯗꯤ ꯄꯥꯎꯆꯦꯗ ꯐꯣꯡꯗꯣꯛꯂꯗꯨꯅ ꯍꯥꯏ, ꯃꯤꯂꯤꯇꯔꯤ ꯍꯨꯟꯇꯥꯒꯤ ꯐꯥꯏꯇꯔ ꯖꯦꯠ ꯃꯉꯥꯅ ꯇꯥꯗꯥ ꯎ ꯑꯃꯁꯨꯡ ꯃꯦꯀꯤꯂꯥ ꯑꯦꯔꯤꯌꯥ ꯕꯦꯁꯇꯒꯤ ꯄꯥꯏꯔꯛꯇꯨꯅ ꯅꯨꯃꯤꯠ ꯀꯌꯥꯅꯤꯔꯣꯝ ꯄꯟꯗꯨꯅ ꯂꯩꯔꯤꯕ ꯇ꯭ꯔꯛꯁꯤꯡꯒꯤ ꯃꯊꯛꯇ ꯂꯥꯟꯗꯥ ꯆꯠꯊꯈꯤꯕꯅꯤ ꯍꯥꯏꯔꯤ꯫ ꯃꯤꯂꯤꯇꯔꯤ ꯍꯨꯟꯇꯥꯒꯤ ꯋꯥꯔ ꯄ꯭ꯂꯦꯟꯁꯤꯡꯅ ꯏꯌꯔ ꯁ꯭ꯇ꯭ꯔꯥꯏꯛ ꯆꯠꯊꯕ ꯍꯧꯔꯛꯈꯤꯕ ꯃꯇꯝ ꯑꯗꯨꯗ ꯁꯥꯒꯥꯏꯡ ꯁꯨꯏꯕꯣ ꯂꯝꯕꯤ ꯑꯗꯨ ꯔꯦꯖꯤꯝ ꯐꯣꯔꯁ ꯑꯃꯁꯨꯡ ꯔꯦꯖꯤꯁꯇꯦꯟꯁ ꯒ꯭ꯔꯨꯞꯁꯤꯡꯒꯤ ꯃꯔꯛꯇ ꯈꯨꯠ ꯊꯣꯛꯅꯔꯛꯄꯗꯒꯤ ꯂꯥꯟꯖꯦꯟꯅꯔꯛꯇꯨꯅ ꯂꯝꯕꯤ ꯑꯗꯨ ꯃꯤꯅ ꯄꯤꯛ ꯊꯟꯈꯤꯕꯅꯤ꯫ ꯇꯥꯟꯖꯥ ꯑꯗꯨꯗ ꯃꯤꯂꯤꯇꯔꯤ ꯍꯨꯟꯇꯥꯒꯤ ꯐꯥꯏꯇꯔ ꯖꯦꯠ ꯃꯉꯥꯅ ꯁꯥꯒꯥꯏꯡ ꯁꯨꯏꯕꯣ ꯔꯣꯗꯇ ꯈꯥꯝꯗꯨꯅ ꯂꯩꯕ ꯇ꯭ꯔꯛꯁꯤꯡꯒꯤ ꯃꯊꯛꯇ ꯂꯥꯟꯗꯥꯔꯛꯈꯤꯕꯅꯤ ꯍꯥꯏꯔꯤ꯫ ꯃꯤꯂꯤꯇꯔꯤ ꯍꯨꯟꯇꯥꯒꯤ ꯂꯥꯟꯗꯥ ꯑꯗꯨꯗ ꯄꯣꯠꯆꯩ ꯄꯨꯕ ꯇ꯭ꯔꯛ ꯌꯥꯎꯅ ꯊꯥꯎ ꯄꯨꯕ ꯇ꯭ꯔꯛ ꯅꯤꯄꯥꯟ ꯃꯩ ꯍꯧꯗꯨꯅ ꯆꯥꯛꯈꯤ ꯑꯃꯗꯤ ꯗꯨꯀꯥꯟ ꯑꯃꯁꯨꯡ ꯌꯨꯝ ꯀꯌꯥꯁꯨ ꯆꯥꯎꯅ ꯑꯃꯥꯡ ꯑꯇꯥ ꯊꯣꯛꯈꯤ ꯍꯥꯏꯔꯤ꯫ ꯃ꯭ꯌꯥꯟꯃꯥꯔ ꯍꯨꯟꯇꯥꯒꯤ ꯏꯌꯔ ꯁ꯭ꯇ꯭ꯔꯥꯏꯛ ꯑꯗꯨꯅ ꯃꯔꯝ ꯑꯣꯏꯗꯨꯅ ꯍꯧꯈꯤꯕ ꯅꯤꯡꯊꯧꯀꯥꯕ ꯅꯨꯃꯤꯠꯇ ꯃꯤꯑꯣꯏ ꯇꯔꯦꯠꯀꯤ ꯍꯛꯆꯥꯡ ꯊꯦꯡꯅꯈꯤꯕꯒ ꯂꯣꯏꯅꯅ ꯑꯇꯣꯞꯄ ꯃꯥꯄꯟ ꯑꯃꯒꯤ ꯍꯛꯆꯥꯡꯅ ꯉꯔꯥꯡ ꯊꯦꯡꯅꯈꯤꯕꯅꯤ꯫ ꯕꯣꯝꯒꯤ ꯂꯥꯟꯗꯥꯗ ꯂꯩꯈꯤꯗ꯭ꯔꯕꯁꯤꯡ ꯑꯗꯨ ꯃꯐꯝ ꯑꯗꯨꯒꯤ ꯃꯤꯌꯥꯝꯅ ꯑꯔꯣꯏꯕ ꯃꯊꯧ ꯃꯉꯝ ꯄꯥꯡꯊꯣꯛꯈ꯭ꯔꯦ ꯍꯥꯏꯅ ꯔꯦꯖꯤꯁꯇꯦꯟꯁ ꯒ꯭ꯔꯨꯞꯁꯤꯡꯒꯤ ꯃꯥꯏꯀꯩꯗꯒꯤ ꯐꯣꯡꯗꯣꯔꯛꯂꯤ꯫ ꯔꯦꯖꯤꯁꯇꯦꯟꯁ ꯒ꯭ꯔꯨꯞꯁꯤꯡꯅ ꯁꯥꯒꯥꯏꯡ ꯇꯥꯎꯟꯗ ꯂꯩꯕ ꯃꯤꯂꯤꯇꯔꯤ ꯆꯦꯛ ꯄꯣꯏꯟꯠꯁꯤꯡ ꯂꯥꯟꯗꯨꯅ ꯆꯠꯂꯤꯕ ꯃꯤꯆꯝꯁꯤꯡꯒꯤ ꯒꯥꯔꯤꯁꯤꯡꯗ ꯂꯥꯟꯗꯥ ꯑꯗꯨ ꯆꯠꯊꯈꯤꯕꯅꯤ ꯍꯥꯏꯔꯤ꯫ ꯆꯍꯤ ꯑꯁꯤꯒꯤ ꯖꯨꯂꯥꯏꯗꯒꯤ ꯁꯥꯒꯥꯏꯡ ꯔꯤꯖꯟꯒꯤ ꯋꯦꯠꯂꯦꯠ ꯇꯥꯎꯟꯁꯤꯞꯇ ꯃ꯭ꯌꯥꯟꯃꯥꯔ ꯍꯨꯟꯇꯥꯅ ꯂꯥꯟꯗꯥꯈꯤꯕꯒꯤ ꯊꯧꯗꯣꯛ ꯀꯌꯥ ꯂꯩꯈ꯭ꯔꯕꯅꯤ ꯍꯥꯏꯅꯁꯨ ꯄꯥꯎꯁꯤꯗ ꯃꯈꯥ ꯇꯥꯅ ꯐꯣꯡꯗꯣꯔꯛꯂꯤ꯫ ꯃꯅꯤꯄꯨꯔꯅ ꯅꯤꯡꯇꯝꯕ ꯐꯪꯈꯤꯕ ꯑꯣꯒꯁ 14ꯅ ꯂꯥꯛꯄꯗ ꯀꯕꯨꯏ ꯌꯨꯅꯤꯌꯟ ꯃꯅꯤꯄꯨꯔꯅ ꯌꯥꯏꯐ ꯄꯥꯎꯖꯦꯜ ꯄꯤꯔꯛꯂꯤ꯫ ꯆꯍꯤ 56 ꯕ꯭ꯔꯤꯇꯤꯁꯀꯤ ꯃꯈꯥꯗ ꯃꯤꯈꯥ ꯄꯣꯟꯗꯨꯅ ꯂꯩꯔꯨꯔꯕ ꯃꯇꯨꯡ ꯑꯣꯒꯁ 14, ꯏꯪ 1947ꯇ ꯃꯅꯤꯄꯨꯔ ꯑꯃꯨꯛ ꯍꯟꯅ ꯃꯅꯤꯡ ꯃꯈꯥ ꯇꯝꯈꯤ꯫ ꯃꯇꯝ ꯁꯥꯡꯅ ꯃꯤꯈꯥ ꯄꯣꯟꯕꯒꯤ ꯃꯤꯅꯥꯏ ꯑꯣꯏꯕꯒꯤ ꯑꯋꯥ ꯆꯩꯊꯦꯡꯗꯒꯤ ꯅꯥꯟꯊꯣꯛꯄ ꯅꯤꯡꯇꯝꯕ ꯅꯨꯃꯤꯠꯅ ꯂꯥꯛꯄꯗ ꯀꯕꯨꯏ ꯌꯨꯅꯤꯌꯟ ꯃꯅꯤꯄꯨꯔꯅ ꯃꯤꯌꯥꯝꯗ ꯌꯥꯏꯐ ꯄꯥꯎꯖꯦꯜ ꯄꯤꯔꯛꯂꯤ꯫ ꯀꯕꯨꯏ ꯌꯨꯅꯤꯌꯟ ꯃꯅꯤꯄꯨꯔꯒꯤ ꯄ꯭ꯔꯁꯤꯗꯦꯟꯠ ꯗꯣꯛꯇꯔ ꯀꯦ ꯍꯦꯔꯥ ꯀꯕꯨꯏꯅ ꯈꯨꯌꯦꯛ ꯄꯤꯗꯨꯅ ꯊꯥꯗꯣꯔꯛꯄ ꯌꯥꯏꯐ ꯄꯥꯎꯖꯦꯜ ꯑꯁꯤꯅ ꯍꯥꯏꯔꯤꯕꯗꯤ, ꯅꯨꯃꯤꯠ ꯑꯁꯤꯅ ꯂꯥꯛꯄꯗ ꯑꯩꯈꯣꯏꯒꯤ ꯊꯧꯅꯥ ꯂꯩꯔꯕ ꯏꯄꯥ ꯏꯄꯨꯁꯤꯡ ꯑꯗꯨꯅ ꯅꯤꯡꯇꯝꯕꯒꯤꯗꯃꯛꯇ ꯃꯥꯂꯦꯝꯗ ꯕ꯭ꯔꯤꯇꯤꯁꯀꯤ ꯂꯩꯉꯥꯛꯇꯒꯤ ꯅꯨꯃꯤꯠ ꯇꯥꯗꯦ ꯍꯥꯏꯅꯔꯝꯕ ꯃꯄꯥꯡꯒꯜ ꯀꯜꯂꯕ ꯒꯣꯚꯔꯟꯃꯦꯟꯠ ꯑꯗꯨꯒ ꯂꯥꯟ ꯊꯦꯡꯅꯈꯤꯕꯗꯨ ꯉꯁꯤꯁꯨ ꯅꯤꯡꯁꯤꯡꯍꯜꯂꯤ꯫ ꯅꯤꯡꯇꯝ ꯂꯥꯟ ꯑꯗꯨꯗ ꯊꯋꯥꯏꯅ ꯄꯣꯟꯊꯥ ꯄꯤꯈ꯭ꯔꯕ ꯑꯃꯗꯤ ꯅꯤꯡꯇꯝꯕꯒꯤꯗꯃꯛ ꯂꯥꯟꯊꯦꯡꯅꯈꯤꯕ ꯀꯌꯥꯕꯨ ꯉꯝꯃꯤ ꯍꯥꯏꯅ ꯐꯪꯁꯤ ꯇꯧꯗꯨꯅ ꯍꯥꯠꯈꯤꯕ ꯑꯟꯗꯃꯥꯟ ꯑꯦꯟ ꯅꯤꯀꯣꯕꯔ ꯑꯃꯗꯤ ꯃꯅꯤꯄꯨꯔꯒꯤ ꯋꯥꯡꯃꯗ ꯂꯣꯏ ꯊꯥꯈꯤꯕ ꯑꯊꯧꯕꯁꯤꯡ ꯑꯗꯨꯕꯨ ꯀꯕꯨꯏ ꯌꯨꯅꯤꯌꯟ ꯃꯅꯤꯄꯨꯔꯅ ꯉꯛꯅꯣꯟꯅ ꯏꯀꯥꯏ ꯈꯨꯝꯅꯕ ꯎꯠꯆꯔꯤ ꯍꯥꯏꯔꯤ꯫ ꯆꯦꯔꯣꯜ ꯑꯁꯤꯅ ꯍꯥꯏ, ꯃꯥꯂꯦꯝꯗ ꯃꯤꯈꯥ ꯄꯣꯟꯗꯨꯅ ꯂꯩꯕ ꯄꯥꯝꯕ ꯀꯥꯡꯂꯨꯞ ꯐꯨꯔꯨꯞ ꯑꯃꯠꯇ ꯂꯩꯕ ꯅꯠꯇꯦ꯫ ꯃꯤꯈꯥ ꯄꯣꯟꯕ ꯄꯥꯝꯗꯦ ꯍꯥꯏꯗꯨꯅꯁꯨ ꯂꯥꯟ ꯑꯃꯠꯇ ꯊꯦꯡꯅꯗꯅ ꯑꯩꯈꯣꯏꯒꯤ ꯅꯤꯡꯇꯝꯕ ꯑꯗꯨꯕꯨ ꯄꯤꯊꯣꯛꯈꯤꯕ ꯄꯥꯡꯗꯕ ꯏꯄꯥ ꯏꯄꯨꯗꯨ ꯑꯩꯈꯣꯏꯒꯤꯗꯤ ꯅꯠꯇꯦ꯫ ꯃꯈꯣꯏꯗꯤ ꯋꯥꯈꯜꯂꯣꯟ ꯀꯠꯊꯣꯛꯄꯒꯤ ꯊꯧꯅꯥ ꯑꯗꯨꯅ ꯉꯁꯤꯒꯤ ꯃꯤꯔꯣꯜꯅ ꯀꯠꯊꯣꯛꯈ꯭ꯔꯕꯁꯤꯡ ꯑꯗꯨꯒꯤ ꯃꯆꯥ ꯃꯁꯨꯅꯤ ꯍꯥꯏꯅ ꯆꯥꯎꯊꯣꯛꯆꯔꯤ꯫ ꯃꯁꯤ ꯃꯈꯣꯏꯒꯤ ꯃꯃꯜ ꯅꯥꯏꯗ꯭ꯔꯕ ꯈꯨꯗꯣꯜꯅꯤ꯫ ꯕ꯭ꯔꯤꯇꯤꯁꯀꯤ ꯂꯣꯏꯂꯝ ꯂꯩꯉꯥꯛ ꯑꯗꯨꯒꯤ ꯃꯥꯌꯣꯛꯇ ꯅꯤꯡꯇꯝ ꯂꯥꯟ ꯍꯧꯈꯤꯕꯗ ꯑꯆꯧꯕ ꯊꯧꯗꯥꯡ ꯂꯧꯔꯝꯕꯁꯤꯡ ꯑꯗꯨꯒꯤ ꯃꯔꯛꯇ ꯂꯩꯑꯣꯏꯈ꯭ꯔꯕ ꯖꯥꯗꯣꯅꯪ ꯑꯃꯁꯨꯡ ꯔꯥꯅꯤ ꯒꯥꯏꯗꯤꯟꯂꯤꯎꯁꯨ ꯑꯃꯅꯤ꯫ ꯖꯥꯗꯣꯅꯪ ꯑꯃꯁꯨꯡ ꯔꯥꯅꯤ ꯒꯥꯏꯗꯤꯟꯂꯤꯎ ꯑꯅꯤꯒꯤ ꯂꯝꯖꯤꯡ ꯃꯈꯥꯗ ꯍꯧꯕ ꯂꯥꯜꯍꯧꯗ ꯂꯝꯗꯝ ꯑꯁꯤꯒꯤ ꯍꯧꯃꯤ ꯈꯔ ꯂꯣꯏꯂꯝ ꯃꯄꯨꯒꯤ ꯑꯋꯥ ꯆꯩꯊꯦꯡ ꯐꯪꯈꯤꯗꯕ ꯅꯠꯇꯦ꯫ ꯔꯥꯅꯤ ꯒꯥꯏꯗꯤꯟꯂꯤꯎ ꯃꯁꯥꯃꯛ ꯏꯍꯧ ꯑꯁꯤꯒꯤ ꯃꯇꯥꯡꯗ ꯆꯍꯤ ꯀꯌꯥ ꯀꯩꯁꯨꯝꯁꯪꯗ ꯑꯋꯥꯕ ꯅꯪꯈꯤ ꯍꯥꯏꯔꯤ꯫ ꯑꯁꯨꯝꯅ ꯃꯅꯤꯄꯨꯔ ꯃꯤꯌꯥꯝꯅ ꯋꯥꯅ ꯉꯥꯏꯖꯔꯛꯄ ꯅꯤꯡꯇꯝꯕ ꯑꯗꯨꯕꯨ ꯐꯪꯈꯤꯕ ꯅꯨꯃꯤꯠꯅ ꯂꯥꯛꯄꯗ ꯌꯦꯜꯍꯧꯃꯤ ꯌꯦꯛ ꯁꯂꯥꯏ ꯂꯩꯕ ꯃꯆꯤꯟ ꯃꯅꯥꯎꯁꯤ ꯍꯦꯟꯅ ꯅꯨꯡꯁꯤ ꯆꯥꯟꯅꯅ ꯑꯄꯨꯟꯕꯒꯤ ꯄꯥꯡꯒꯜ ꯑꯃ ꯁꯥꯒꯠꯄꯗꯁꯨ ꯇꯥꯏꯕꯪ ꯁꯦꯝꯕ ꯃꯄꯨꯅ ꯊꯧꯖꯥꯟꯕꯤꯕ ꯄꯤꯕꯤꯔꯁꯅꯨ ꯍꯥꯏꯅ ꯊꯧꯅꯤꯖꯔꯤ ꯍꯥꯏꯔꯤꯅꯁꯨ ꯄꯥꯎꯁꯤꯗ ꯃꯈꯥ ꯇꯥꯅ ꯐꯣꯡꯗꯣꯔꯛꯂꯤ꯫ ꯑꯗꯨꯒ ꯇꯦꯟꯇꯛꯅ ꯁꯨꯝꯅ ꯃꯌꯥꯝꯗ ꯊꯝꯖꯔꯝꯒꯦ꯫ ꯍꯧꯖꯤꯛ ꯑꯣꯏꯅꯗꯤ ꯃꯌꯥꯝ ꯄꯥꯎꯁꯤ ꯃꯇꯥꯡ ꯑꯁꯤꯗ ꯂꯣꯏꯁꯤꯟꯖꯔꯒꯦ ꯑꯃꯁꯨꯡ ꯃꯈꯥ ꯇꯥꯕ ꯑꯅꯧꯕ ꯑꯞꯗꯦꯠ ꯃꯌꯥꯝ ꯄꯨꯟꯅ ꯉꯥꯏꯃꯤꯟꯅꯁꯤ ꯍꯥꯏꯅ ꯆꯦꯅꯦꯜ ꯑꯁꯤꯒꯤ ꯃꯥꯏꯀꯩꯗꯒꯤ ꯃꯌꯥꯝꯒꯤ ꯃꯐꯝꯗ ꯃꯈꯥ ꯇꯥꯅ ꯊꯝꯖꯔꯤ꯫ ꯃꯈꯥ ꯇꯥꯕ ꯑꯅꯧꯕ ꯑꯞꯗꯦꯠ ꯃꯌꯥꯝ ꯄꯨꯟꯅ ꯉꯥꯏꯃꯤꯟꯅꯁꯤ ꯍꯥꯏꯅ ꯆꯦꯅꯦꯜ ꯑꯁꯤꯒꯤ ꯃꯥꯏꯀꯩꯗꯒꯤ ꯊꯝꯖꯔꯤ꯫